ꯃꯣꯔꯦꯗ ꯍꯧꯖꯤꯛ ꯑꯣꯏꯔꯤꯕ ꯀꯣꯚꯤꯗ-19ꯒꯤ ꯐꯤꯕꯝ ꯑꯁꯤ ꯌꯥꯝꯅ ꯆꯦꯛꯁꯤꯟꯅ ꯍꯣꯠꯅꯔꯤ ꯍꯥꯏꯕ ꯌꯥꯔꯦ꯫ ꯃꯁꯤ ꯂꯩꯔꯤꯕ ꯑꯣꯊꯣꯔꯤꯇꯤ ꯑꯃꯗꯤ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯒꯤ ꯇꯧꯔꯤꯕ ꯊꯕꯛ ꯊꯧꯔꯝꯁꯤꯡ ꯑꯁꯤꯅ ꯎꯠꯂꯤ꯫ ꯍꯧꯖꯤꯛ ꯃꯣꯔꯦꯗ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯅ ꯃꯁꯥꯅ ꯁꯦꯝꯖꯕ ꯇꯥꯁ꯭ꯛ ꯐꯣꯔꯁꯅ ꯃꯣꯔꯦꯗ ꯆꯪꯕ ꯑꯃꯗꯤ ꯊꯣꯛꯄꯒꯤ ꯅꯤꯌꯝ ꯀꯌꯥ ꯄꯤꯗꯨꯅ ꯃꯤꯌꯥꯝꯕꯨ ꯏꯟꯅꯕ ꯍꯣꯠꯅꯍꯜꯂꯤ꯫ ꯆꯪꯂꯛꯂꯤꯕ ꯃꯤꯑꯣꯏꯁꯤꯡ ꯀꯣꯚꯤꯗ-19 ꯇꯦꯁ ꯇꯧꯔꯕ ꯅꯦꯒꯦꯇꯤꯚ ꯁꯥꯔꯇꯤꯐꯤꯀꯦꯠ ꯚꯦꯂꯤꯗ ꯑꯣꯏꯕ ꯄꯥꯏꯒꯗꯕꯅꯤ ꯑꯃꯗꯤ ꯗ꯭ꯔꯥꯏꯚꯔꯁꯤꯡ ꯀꯣꯚꯤꯗ ꯇꯦꯁ ꯇꯧꯊꯣꯛꯍꯟꯕ ꯀꯌꯥ ꯌꯥꯎꯔꯤ꯫ ꯃ꯭ꯌꯥꯟꯃꯥꯔꯗꯒꯤ ꯂꯥꯛꯄ ꯏꯟꯁꯥꯡ ꯅꯥꯄꯤ ꯌꯣꯟꯕ ꯀꯌꯥ ꯕꯣꯔꯗꯔꯗ ꯃꯣꯔꯦ ꯃꯤꯌꯥꯝꯅ, ꯍꯥꯏꯕꯗꯤ ꯏꯟꯁꯥꯡ ꯅꯥꯄꯤ ꯌꯣꯟꯕꯁꯤꯡꯅ ꯈꯨꯠꯊꯥꯡ ꯂꯧꯍꯜꯂꯒ ꯌꯣꯜꯍꯟꯕ꯫ ꯃꯁꯤ ꯃ꯭ꯌꯥꯟꯃꯥꯔ ꯇꯥꯃꯨꯗ ꯀꯣꯚꯤꯗ-19 ꯄꯣꯖꯤꯇꯤꯚ ꯃꯁꯤꯡ ꯈꯪꯍꯧꯗꯅ ꯍꯦꯟꯒꯠꯂꯛꯄꯗꯒꯤ ꯗꯤꯁꯇ꯭ꯔꯤꯛ ꯑꯦꯗꯃꯤꯅꯤꯁꯇ꯭ꯔꯦꯇꯤꯚ ꯑꯃꯗꯤ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯅ ꯂꯧꯔꯛꯄ ꯈꯣꯡꯊꯥꯡꯅꯤ꯫ ꯑꯃꯅ ꯃ꯭ꯌꯥꯟꯃꯥꯔꯒꯤ ꯏꯟꯁꯥꯡ ꯅꯥꯄꯤ ꯌꯣꯟꯕꯁꯤꯡ ꯍꯛꯊꯦꯡꯅꯅ ꯐꯝꯕ ꯌꯥꯗ꯭ꯔꯕꯁꯨ, ꯃ꯭ꯌꯥꯟꯃꯥꯔꯗꯒꯤ ꯃꯤꯑꯣꯏ ꯈꯔꯗꯤ ꯄꯣꯠꯆꯩ ꯏꯟꯁꯥꯡ ꯅꯥꯄꯤ ꯌꯣꯟꯕ ꯅꯠꯇꯕꯁꯤꯡ ꯐꯝꯕ ꯎꯔꯤ꯫ ꯃꯁꯤꯅ ꯀꯔꯝꯕ ꯃ꯭ꯌꯥꯟꯃꯥꯔꯅꯣ ꯍꯥꯏꯕꯗꯨ ꯈꯪꯗ꯭ꯔꯦ꯫ ꯍꯧꯖꯤꯛ ꯑꯌꯥꯝꯕ ꯂꯩꯀꯥꯏꯁꯤꯡꯗ, ꯃꯔꯨꯑꯣꯏꯅ ꯃꯤꯇꯩ ꯂꯩꯀꯥꯏꯁꯤꯡꯗ ꯀ꯭ꯂꯕꯅ ꯃꯁꯥꯒꯤ ꯑꯣꯏꯕ ꯀꯣꯚꯤꯗ ꯇꯥꯁ꯭ꯛ ꯐꯣꯔꯁ ꯁꯦꯝꯂꯤ꯫ ꯂꯩꯀꯥꯏꯗ ꯃꯥꯁ꯭ꯛ ꯎꯞꯇꯕ ꯎꯞꯅꯕ ꯑꯃꯗꯤ SOP ꯉꯥꯛꯅꯕ ꯍꯣꯠꯅꯔꯤ꯫ ꯃꯣꯔꯦ ꯑꯁꯤꯗꯤ ꯇꯥꯎꯟꯅꯤ ꯍꯥꯏꯖꯔꯕꯁꯨ ꯒꯦꯖꯦꯠꯇ ꯚꯤꯂꯦꯖ ꯃꯌꯥꯝ ꯑꯃꯅ ꯁꯦꯝꯕꯅꯤ꯫ ADC ꯃꯣꯔꯦꯅ NREGSꯀꯤ ꯂꯩꯔꯤꯕ ꯆꯤꯐꯁꯤꯡꯒꯤ ꯑꯣꯏꯕ ꯃꯤꯐꯝ ꯑꯃ ꯐꯝꯂꯒ ꯀꯣꯚꯤꯗ-19ꯒꯤ ꯇꯥꯁ꯭ꯛ ꯐꯣꯔꯁ ꯑꯃ ꯁꯦꯝꯖꯤꯜꯂꯛꯂꯤ꯫ ꯃꯁꯤꯅ ꯒꯚꯔꯟꯃꯦꯟꯠ ꯔꯨꯜꯒꯤ ꯃꯈꯥꯗ ꯁꯦꯝꯕꯅꯤꯅ ꯒꯚꯔꯟꯃꯦꯟꯠꯀꯤ ꯒꯥꯏꯗꯂꯥꯏꯟꯗ ꯂꯩꯕ ꯈꯨꯗꯣꯡꯆꯥꯕꯁꯤꯡꯁꯨ ꯐꯪꯒꯅꯤ ꯍꯥꯏꯔꯤ꯫ ꯃꯁꯤꯗꯅꯤ ꯍꯥꯟꯅ CSOꯁꯤꯡꯅ ꯁꯦꯝꯈꯤꯕ ꯀꯣꯚꯤꯗ-19 ꯇꯥꯁ꯭ꯛ ꯐꯣꯔꯁ ꯑꯁꯤꯒ ꯅꯧꯅ ꯁꯦꯝꯂꯛꯂꯤꯕ ꯇꯥꯁ꯭ꯛ ꯐꯣꯔꯁ ꯑꯅꯤꯒꯤ ꯃꯔꯛꯇ ꯃꯤꯁꯑꯟꯗꯔꯁꯇꯦꯟꯗꯤꯡ ꯂꯩꯔꯛꯄꯒꯤ ꯈꯨꯗꯣꯡꯆꯥꯕ ꯌꯥꯝꯅ ꯋꯥꯡꯅ ꯂꯩ꯫ ꯊꯕꯛ ꯑꯃ ꯇꯧꯕ ꯃꯇꯝꯗ ꯇꯨꯡꯃꯥꯡ ꯌꯥꯝꯅ ꯌꯦꯡꯕ ꯑꯃ ꯆꯪꯏ꯫ ꯂꯩꯈ꯭ꯔꯕ ꯄꯣꯠ ꯑꯃ ꯑꯃꯨꯛ ꯁꯦꯝꯕ ꯁꯦꯝꯖꯤꯟꯕ ꯍꯥꯏꯕꯁꯤ ꯌꯦꯠꯅꯕ ꯈꯠꯅꯕ ꯍꯦꯛ ꯍꯦꯛ ꯊꯣꯛꯍꯜꯂꯤ ꯍꯥꯏꯕꯁꯤꯅꯤ ꯃꯤꯌꯥꯝꯅ ꯐꯣꯡꯗꯣꯛꯅꯔꯤꯕ꯫ ꯑꯣꯐꯤꯁꯤꯌꯦꯜ ꯑꯃꯗꯤ ꯁꯤꯚꯤꯜ ꯁꯣꯁꯥꯏꯇꯤ ꯑꯣꯔꯒꯅꯥꯏꯖꯦꯁꯟꯁꯤꯡ ꯈꯛ ꯊꯋꯥꯏ ꯌꯥꯎꯔꯒ ꯒ꯭ꯌꯥꯟ ꯇꯥꯔꯒ ꯊꯕꯛ ꯌꯥꯕ ꯅꯠꯇꯦ꯫ ꯃꯤꯄꯨꯝ ꯈꯨꯗꯤꯡꯃꯛ ꯈꯪꯃꯤꯟꯅꯕ ꯑꯃ ꯆꯪꯏ꯫ SOP ꯐꯖꯅ ꯉꯥꯛꯄ ꯆꯪꯏ꯫ ꯍꯧꯖꯤꯛ ꯇꯥꯁ꯭ꯛ ꯐꯣꯔꯁ ꯃꯌꯥꯝ ꯑꯃ ꯌꯥꯝꯂꯕꯁꯨ ꯄꯣꯠꯆꯩ ꯂꯩꯕ ꯑꯃꯗꯤ ꯆꯥꯅꯕ ꯌꯣꯟꯐꯝꯁꯤꯡꯗ ꯑꯣꯏꯔꯤꯕ ꯃꯑꯣꯡ ꯑꯁꯤ ꯌꯦꯡꯁꯤꯟꯕ ꯑꯃ ꯆꯪꯏ꯫ ꯀꯩꯊꯦꯜ ꯃꯅꯨꯡꯗ ꯐꯝꯂꯤꯕꯁꯤꯡ SOP ꯉꯥꯛꯄ ꯎꯗꯦ꯫ ꯗꯨꯀꯥꯟꯗ ꯄꯣꯠꯆꯩ ꯂꯩꯕꯗ SOP ꯉꯥꯛꯄ ꯎꯗꯦ꯫ ꯗꯨꯀꯥꯟꯗ ꯁꯣꯁꯤꯌꯦꯜ ꯗꯤꯁꯇꯦꯟꯁꯤꯡ ꯇꯧꯔꯒ ꯄꯣꯠꯆꯩ ꯂꯩꯅꯗꯦ꯫ ꯗꯨꯀꯥꯟ ꯔꯨꯇꯤꯟ ꯅꯥꯏꯔꯒ ꯐꯝꯕꯈꯛꯀꯤ ꯋꯥꯅꯤ꯫ ꯃꯁꯤꯗꯅꯤ ꯃꯣꯔꯦꯗ ꯇꯦꯁ ꯇꯧꯔꯨꯔꯕꯗꯤ ꯃꯦꯛꯁꯤꯃꯝ ꯄꯣꯖꯤꯇꯤꯚ ꯑꯣꯏꯔꯤꯕꯁꯤ꯫ ꯍꯧꯖꯤꯛꯁꯨ ꯃꯉꯥꯏ ꯇꯦꯁ ꯇꯧꯕ ꯋꯥꯠꯄꯒꯤꯅꯤ꯫ ꯃꯥꯁ ꯇꯦꯁ ꯑꯃ ꯌꯥꯝꯅ ꯃꯊꯧ ꯇꯥꯏ꯫ ꯃꯤ ꯌꯥꯝꯅ ꯒ꯭ꯌꯥꯟ ꯇꯥꯗ꯭ꯔꯤ꯫ ꯏ-ꯄꯥꯎ ꯌꯦꯡꯕ ꯋꯥꯠꯄꯒꯤꯔꯥ ꯍꯥꯏꯕꯗꯤ ꯈꯪꯗ꯭ꯔꯦ꯫ ꯌꯦꯡꯁꯤꯟꯕ ꯌꯥꯝꯅ ꯃꯊꯧ ꯇꯥꯔꯤ꯫ ꯀꯣꯚꯤꯗ-19 ꯇꯥꯁꯛ ꯐꯣꯔꯁꯁꯤꯡꯅ ꯁ꯭ꯇ꯭ꯔꯤꯛꯂꯤ ꯌꯦꯡꯁꯤꯟꯍꯟꯅꯤꯡꯕꯒꯤ ꯋꯥꯈꯜꯂꯣꯟ ꯃꯤꯌꯥꯝꯅ ꯐꯣꯡꯗꯣꯛꯅꯩ꯫ ꯍꯧꯖꯤꯛ ꯃꯣꯔꯦꯗ ꯇꯧꯔꯤꯕ ꯀꯥꯔꯐ꯭ꯌꯨꯒꯤ ꯃꯑꯣꯡ ꯑꯁꯤ ꯃꯤꯌꯥꯝꯅ ꯍꯥꯏꯅꯕꯗ ꯀꯥꯔꯐ꯭ꯌꯨ ꯑꯁꯤ ꯁꯨꯞꯅꯒꯤ ꯃꯣꯔꯦ ꯕꯖꯥꯔ ꯑꯁꯤꯗ ꯈꯛ ꯂꯩꯕꯅꯤ, ꯑꯇꯩ ꯃꯐꯝꯗ ꯁꯥꯡꯗꯣꯛꯇꯦ ꯍꯥꯏꯕꯁꯤꯅꯤ꯫ ꯀꯥꯔꯐ꯭ꯌꯨ ꯃꯇꯝ ꯌꯧꯔꯦ ꯍꯥꯏꯔꯕꯗꯤ ꯃꯣꯔꯦ ꯕꯖꯥꯔꯗ ꯂꯩꯕ ꯕꯖꯥꯔ ꯑꯃꯗꯤ ꯗꯨꯀꯥꯟ ꯈꯛ ꯊꯣꯡ ꯂꯣꯟꯕꯗꯨ ꯅꯠꯇꯦ ꯍꯥꯏꯕꯁꯤꯃ ꯃꯤꯌꯥꯝ ꯄꯨꯝꯕ ꯈꯪꯃꯤꯟꯅꯕ ꯃꯊꯧ ꯇꯥꯏ꯫ ꯑꯩꯈꯣꯏ ꯂꯣꯏꯅꯃꯛ ꯀꯥꯔꯐ꯭ꯌꯨ ꯃꯇꯝ ꯌꯧꯔꯕꯗꯤ ꯌꯨꯝ ꯆꯪꯂꯒ ꯂꯩꯕ ꯑꯃ ꯆꯪꯏ꯫ ꯗꯨꯀꯥꯟ ꯐꯝꯂꯝꯂꯒꯅ ꯂꯣꯟꯁꯤꯟꯒꯗꯕꯅꯤ꯫ ꯑꯩꯈꯣꯏ ꯁ꯭ꯋꯥꯏꯗꯗꯤ ꯄꯨꯂꯤꯁ ꯂꯥꯛꯇꯦ ꯍꯥꯏꯗꯨꯅ ꯀꯔꯤꯁꯨ ꯇꯧꯔꯣꯏ ꯍꯥꯏꯕꯒꯤ ꯋꯥꯈꯜꯂꯣꯟ ꯊꯥꯗꯣꯛꯄ ꯐꯩ꯫ ꯄꯨꯂꯤꯁꯀꯤ ꯃꯊꯧ ꯇꯥꯗꯦ꯫ ꯀꯥꯔꯐ꯭ꯌꯨ ꯀꯔꯤꯒꯤꯗꯃꯛ ꯇꯧꯔꯤꯕꯅꯣ ꯍꯥꯏꯕ ꯈꯪꯃꯤꯟꯅꯕ ꯃꯊꯧ ꯇꯥꯏ꯫ ꯀꯥꯔꯐ꯭ꯌꯨ ꯍꯥꯔꯝ ꯃꯤꯅꯤꯃꯥꯏꯖꯒꯤ ꯁꯔꯨꯛ ꯑꯃꯒꯤ ꯊꯧꯗꯥꯡ ꯂꯧꯔꯤ꯫ ꯃꯇꯝ ꯈꯔ, ꯄꯨꯡ ꯈꯔ ꯑꯩꯈꯣꯏ ꯑꯃꯒ ꯑꯃꯒ ꯂꯥꯞꯅꯕꯅ ꯂꯥꯏꯅꯥ ꯑꯁꯤꯗꯒꯤ ꯑꯩꯈꯣꯏ ꯁꯥꯐꯒꯅꯤ ꯍꯥꯏꯕꯒꯤ ꯋꯥꯈꯜꯂꯣꯟ ꯑꯗꯨꯅꯤ꯫ ꯑꯩꯈꯣꯏꯅ ꯋꯥꯈꯜ ꯇꯥꯃꯤꯟꯅꯔꯕꯗꯤ ꯀꯥꯔꯐ꯭ꯌꯨꯒꯤ ꯃꯊꯧꯁꯨ ꯇꯥꯔꯣꯏ ꯍꯥꯏꯕꯁꯤꯅꯤ ꯃꯤꯑꯣꯏ ꯁꯦꯛꯁꯟ ꯈꯔꯅ ꯐꯣꯡꯗꯣꯔꯛꯂꯤꯕ ꯋꯥꯈꯜꯂꯣꯟ꯫ ꯃꯤꯄꯨꯝ ꯈꯨꯗꯤꯡꯃꯛ ꯋꯥꯈꯜ ꯇꯥꯃꯤꯟꯅꯕꯗꯤ ꯉꯝꯗꯕꯅꯤꯅ ꯇꯥꯗꯕꯁꯤꯡꯁꯨ ꯇꯥꯍꯟꯕ ꯑꯃ ꯃꯊꯧ ꯇꯥꯏ꯫ ꯀꯥꯔꯐ꯭ꯌꯨ ꯃꯣꯔꯦ ꯕꯖꯥꯔ ꯃꯅꯨꯡꯈꯛ ꯅꯠꯇꯕꯤꯗ ꯃꯣꯔꯦꯗ ꯂꯩꯔꯤꯕ ꯑꯀꯣꯏꯕꯗ ꯅꯣꯡꯃꯒꯤ ꯉꯥꯏꯍꯥꯛ ꯉꯥꯏꯍꯥꯛ ꯆꯠꯄꯤꯅꯕꯁꯨ ꯃꯊꯧ ꯇꯥꯕ꯭ꯔꯥ ꯍꯥꯏꯕꯁꯤꯅꯤ ꯃꯤꯌꯥꯝꯅ ꯐꯣꯡꯗꯣꯛꯅꯔꯤꯕ ꯋꯥꯈꯜ ꯇꯥꯗꯕ ꯀꯌꯥ ꯑꯗꯨ ꯇꯥꯃꯤꯟꯅꯕꯒꯤꯗꯃꯛ꯫